Paba, ꯑꯩꯈꯣꯏꯅ ꯆꯍꯤ ꯈꯨꯗꯤꯡꯒꯤ ꯃꯦꯔꯥ ꯊꯧꯋꯥꯏ ꯊꯥꯜꯂꯤꯁꯦ ꯆꯤꯡꯃꯤ ꯆꯤꯟꯅꯥꯎꯁꯤꯡꯅꯁꯨ ꯅꯤꯡꯁꯤꯡꯉꯝꯒꯗ꯭ꯔꯥ ꯄꯥꯕ? ꯀꯩꯗꯧꯕꯩ ꯅꯤꯡꯁꯤꯡꯉꯣꯏꯗꯣꯏꯅꯣ? ꯆꯤꯡꯃꯤ ꯑꯃꯗꯤ ꯇꯝꯃꯤ ꯏꯆꯤꯟ ꯏꯅꯥꯎ ꯑꯣꯏꯕꯒꯤ ꯅꯨꯡꯁꯤꯅꯕꯗꯣ ꯂꯦꯡꯗꯅ ꯄꯨꯟꯗꯨꯅ ꯂꯩꯔꯤ ꯍꯥꯏꯕꯁꯦ ꯃꯈꯣꯏꯁꯨ ꯅꯤꯡꯁꯤꯡꯉꯝꯒꯗꯧꯔꯤꯕꯅꯤꯅꯦ. ꯄꯥꯕ, ꯉꯁꯤ ꯌꯥꯡꯒꯩꯒꯤ ꯅꯤꯉꯣꯜ ꯆꯥꯛꯀꯧꯕꯁꯨ ꯀꯨꯏꯔꯔꯣꯏꯀꯣ ꯄꯥꯕꯗꯨꯗꯤ? ꯈꯪꯍꯧꯔꯔꯣꯏ, ꯌꯧꯔꯗꯝꯅꯤ ꯏꯁꯥ ꯁꯥ. ꯀꯨꯏꯔꯦ ꯏꯆꯦꯁꯤꯡꯗꯨ ꯎꯈꯤꯗꯕ. ꯑꯗꯨꯕꯨ ꯀꯨꯏꯔꯔꯣꯏ ꯎꯕ ꯐꯪꯒꯅꯤꯀꯣ ꯁꯅꯥ? ꯀꯨꯏꯔꯔꯣꯏ ꯐꯪꯒꯅꯤꯌꯦ ꯇꯥꯃꯣ. Pagi bema. Hema, Papa. Lao, kakalo lao Papa. Ho. Lao, yam thazadingo Papa. Lautho urano ba Papa. Yare. Papa, sida hekta phamse. Hoi. Pana lagli base. Isa ki Chakouba ki pau haigena lagli banine. Papa, handakti chakau dorabo. Kaudorobani. Mamangi sahi ani ahum sisu sagai gi yum mangbane. Lanbu tokselakpane. Ningol chakau khidaba yamna kuire. Aduna handakti ipana na koibune chakau ge na khalene. Hema, yam nongai Papa. Hai, ngai khone thoibudubu leiba sude mabu leitabro. Leitie Papa. Madi moi thabang mapuna nganta laktaba yaroina chatkre. Magi thabak sisu fajana kanba jane. Phare. Handakti Chakouba se ngantana laktaba yadabani ko. Hoi lakke Papa. Ado Papa. Ngasidi chaka jargan ko. Chakti charore geibema. Papa se thabak amani amuk chatkadaba leiri. Adudi Papa sahar ko phirama semake. Semo. Thako ko Papa. Ho. Semo. Mangal. Cha thaksi ko. Hoi se yai. Chiyai, kaino, akhoi chiyai sibu hanakti yam thi phaja thomena. Ha. Asing bori bungo. Asengbai ne yam thi na pameba. Ho adubudine. Ningol sakaubu ko yaktredana. Aduna isu hydra facial ga tawdana, skin care ga lawdana. Phajana ba semini kaino. Yai chiyai tawgodon, tawkhai gadon. Mangal. Ibai. Handakti ne nakhoi na cheje yam ke khalai. Masa ji ngudana se fajaradro. Adune ibai. Aina su yam phaja thomena ngasai dai haise. Ado ibai thabak chatroba. Chalagena ne thola bani. Khangde da manga. Achou sangi da bar oibesitine. Wakhra thabakni. Ainun thingane nabi bjanati. Adu di ibai. Nungsha markta humang tan awaba thabak suba budi. Ibai thabak tune na phatro ibai. Hoine. Adu budi am chumba. Haima. Adu se phare se. Noi se gane waisano ko. Taribo. Adu oi chalugi ko. Hoi. Chiyai, handakti ningon Chakouba se khara ngana law ko. Hoi, ngantana lakthoga loire. Jahi khudingi ningon Chakouba lakpase aina tahalamgani da. Hoi. Hale. Akhoi che to na tum hale. Adusu lasta. Masidi. Ado chechau bi che yawi de haigraba. Paba ka tongana loi hairame. Loi lakani hairakpro. Nganta loi lak haire. Oh. Ado Tomba. Chechau bi che yawi do. Chakouba gi kai hapo hainarake. Akhoi che chobigina ne hojikan ki anoba fit taru wang fresh to. Adu hapo haire. Aduga akhoi che yaigina kiji tranga kun soba yaba washing machine ama hapo haire. Aidine handakse kemta hairoge na khanbane. Adubu je singi su loina hainarabani na nacheton aigi sune yamba yamdaba garim cha amtang di hapo.
ꯑꯩꯈꯣꯏ ꯆꯦꯇꯣꯟ ꯍꯧꯖꯤꯛꯄꯨ ꯀꯗꯥꯏꯗꯒꯤ ꯁꯦꯟꯅꯣ ꯃꯥꯒꯤ ꯒꯥꯔꯤ ꯃꯆꯥ ꯂꯩꯒꯗꯧꯔꯤꯁꯤꯕꯣ ꯃꯥꯅ ꯀꯟꯕ ꯅꯤꯡꯉꯥꯏꯁꯦ ꯀꯜꯂꯤꯗ ꯃꯥꯒꯤ ꯂꯨꯍꯣꯡꯕ ꯅꯨꯃꯤꯠꯇꯁꯨ ꯄꯣꯠꯂꯣꯏ ꯁꯦꯠꯄꯤꯗꯨꯅ ꯃꯥꯒꯤꯗꯃꯛꯇ ꯁꯦꯠꯅꯅꯕ ꯄꯣꯔꯛꯏꯕ ꯄꯣꯠꯂꯣꯏꯗꯣ ꯁꯥꯏꯖ ꯆꯥꯟꯅꯗꯦ ꯃꯉꯣꯟꯗꯒꯤ ꯍꯦꯟꯅ ꯆꯥꯎꯋꯦ ꯍꯥꯏꯗꯅ ꯋꯥꯔꯧ ꯅꯣꯡꯖꯣꯏ ꯍꯦꯛꯇ ꯊꯣꯛꯅꯩ ꯃꯈꯣꯏ ꯅꯆꯦ ꯑꯍꯨꯝꯁꯤꯅ ꯈꯜꯂꯤꯕ ꯋꯥꯈꯜꯂꯣꯟꯁꯦ ꯏꯄꯥ ꯉꯛꯇꯕ ꯉꯝꯗꯦꯅꯦ ꯏꯆꯥ ꯁꯥ ꯑꯗꯨꯕꯨ ꯄꯥꯕ ꯅꯤꯡꯉꯣꯜ ꯆꯥꯛꯀꯧꯕ ꯍꯥꯏꯕꯁꯦ ꯆꯍꯤ ꯑꯃꯒꯤ ꯃꯅꯨꯡꯗ ꯑꯃꯨꯛꯇꯪ ꯊꯣꯛꯄ ꯀꯨꯝꯍꯩꯅꯤ ꯆꯨꯝꯃꯤ ꯑꯃꯨꯛꯇꯪ ꯊꯣꯛꯄ ꯇꯥꯡꯂꯕ ꯀꯨꯝꯍꯩꯁꯦ ꯈꯨꯗꯣꯜ ꯄꯣꯠꯇ ꯍꯤꯗꯥꯟꯅꯅꯕ ꯑꯔꯪ ꯑꯔꯥꯛꯇ ꯃꯤꯠ ꯊꯛꯅꯅꯕ ꯍꯣꯠꯅꯕ ꯀꯨꯝꯍꯩꯔꯅꯦ ꯏꯆꯥ ꯁꯥ ꯅꯨꯃꯤꯠ ꯑꯁꯤꯗꯤ ꯌꯨꯝꯅꯥꯛ ꯁꯥꯒꯩ ꯑꯣꯟꯈ꯭ꯔꯕꯤ ꯅꯤꯡꯉꯣꯜ ꯑꯣꯏꯕꯤ ꯀꯌꯥꯒ ꯃꯃꯥ ꯃꯄꯥ ꯃꯕꯨꯡ ꯃꯧꯄ꯭ꯋꯥ ꯀꯌꯥꯁꯤꯡꯒꯅꯦ ꯍꯔꯥꯎ ꯍꯔꯥꯎ ꯉꯝꯖꯕ ꯆꯥꯛꯂꯦꯟ ꯑꯃ ꯆꯥꯃꯤꯟꯅꯗꯨꯅ ꯉꯝꯖꯕ ꯈꯨꯗꯣꯜ ꯑꯃ ꯇꯝꯗꯨꯅ ꯅꯤꯡꯉꯣꯜ ꯑꯣꯏꯕꯤꯁꯤꯡꯒ ꯅꯨꯡꯁꯤ ꯃꯔꯤ ꯍꯦꯟꯒꯠꯅꯕ ꯇꯥꯡꯂꯕ ꯅꯨꯃꯤꯠꯅꯤꯅꯦ ꯏꯆꯥ ꯁꯥ ꯍꯧꯖꯤꯛ ꯃꯇꯝꯒꯤ ꯑꯆꯥꯔꯣꯡꯒꯤ ꯆꯠꯅꯕꯤꯁꯦ ꯏꯄꯥꯗꯤ ꯁꯨꯛꯌꯥ ꯌꯥꯅꯤꯡꯗꯦꯀꯣ ꯏꯆꯥ ꯁꯥ ꯄꯥꯕ ꯃꯇꯝꯁꯤꯒꯤ ꯆꯠꯅꯕꯤꯁꯦ ꯅꯆꯥꯁꯨ ꯌꯥꯎꯕ ꯄꯥꯝꯖꯗꯦ ꯑꯗꯨꯕꯨ ꯏꯆꯦꯁꯤꯡꯗꯨ ꯎꯅꯤꯡꯕꯅꯤꯅ ꯂꯥꯛꯍꯟꯅꯤꯡꯕꯅꯤꯅ ꯆꯠꯅꯕꯤꯁꯦ ꯌꯥꯎꯗꯕ ꯌꯥꯔꯝꯗ꯭ꯔꯦ ꯏꯆꯦ ꯑꯍꯨꯝꯒꯤ ꯑꯄꯥꯝꯕ ꯇꯥꯃꯣꯒ ꯑꯩꯒꯅ ꯁꯣꯏꯗꯅ ꯃꯅꯤꯡ ꯊꯨꯡꯍꯟꯅꯕ ꯍꯣꯠꯅꯒꯅꯤꯌꯦ ꯄꯥꯕ ꯄꯥꯕ ꯑꯇꯣꯝꯕꯅ ꯍꯥꯏꯔꯤꯁꯦ ꯅꯆꯥꯒꯤꯁꯨ ꯑꯄꯥꯝꯕꯅꯤ ꯍꯧꯖꯤꯛꯇꯤ ꯑꯩꯈꯣꯏꯁꯨ ꯁꯦꯜ ꯇꯥꯟꯕ ꯉꯝꯂꯦ ꯄꯥꯕꯅ ꯄꯨꯒꯗꯕ ꯄꯣꯠꯂꯨꯝ ꯈꯨꯗꯤꯡꯃꯛ ꯑꯩꯈꯣꯏꯅ ꯃꯍꯨꯠ ꯁꯤꯟꯗꯨꯅ ꯍꯣꯠꯅꯒꯅꯤꯌꯦ ꯄꯥꯕ ꯑꯦ ꯇꯥꯃꯣ ꯍꯟꯕꯤꯔꯛꯑꯦꯗꯅ ꯍꯜꯂꯦ ꯑꯗꯣ ꯑꯩꯅ ꯍꯥꯏꯕꯗꯨ ꯌꯥꯗꯣꯏ ꯅꯠꯇ꯭ꯔꯣ ꯍꯣꯏ ꯅꯪꯅ ꯍꯥꯏꯕ ꯁꯦꯜꯗꯣ ꯌꯥꯝꯃꯜꯂꯤꯗ ꯅꯨꯄꯤ ꯑꯗꯨꯒ ꯌꯥꯝꯕ ꯁꯦꯜꯗꯨꯕꯨ ꯅꯪꯕꯨ ꯀꯩꯗꯧꯒꯦ ꯍꯥꯏꯅꯣ ꯍꯣ ꯀꯩꯅꯣ ꯍꯧꯖꯤꯛ ꯃꯇꯝꯗꯕꯨ 10,000-1,000 ꯀꯩ ꯂꯩꯕ ꯀꯣꯟꯅꯔꯤꯒꯦ ꯍꯣ ꯏꯅꯥꯎꯅꯨꯄꯤꯁꯤꯡꯒꯤ ꯃꯃꯥꯡꯗ ꯆꯥꯡ ꯇꯥꯗꯅꯕ ꯄꯨꯕ ꯌꯥꯕ ꯄꯨꯗꯧꯔꯤꯕ ꯅꯨꯄꯤ ꯑꯩꯁꯦ ꯑꯣꯐꯤꯁꯥꯔ ꯅꯠꯇꯦꯅꯦ ꯒꯚꯔꯟꯃꯦꯟꯠ ꯑꯦꯝꯄ꯭ꯂꯣꯌꯤ ꯑꯃꯁꯨ ꯅꯠꯇꯦ ꯃꯇꯝꯒꯤ ꯃꯇꯨꯡ ꯏꯟꯅ ꯃꯤꯒꯤ ꯃꯈꯥꯗ ꯊꯕꯛ ꯁꯨꯕ ꯌꯥꯎꯔꯤꯕ ꯃꯤꯁꯛ ꯑꯃꯅꯤ ꯏꯁꯥꯒꯤ ꯁꯦꯟꯊꯣꯛ ꯌꯦꯡꯗꯅꯅꯦ ꯁꯦꯜ ꯄꯥꯏꯕ ꯑꯔꯩꯕ ꯃꯤꯒꯤ ꯃꯇꯧ ꯇꯝꯃꯒꯗꯤꯅꯦ ꯍꯌꯦꯡ ꯇꯨꯡꯗ ꯑꯩꯅ ꯋꯥꯕꯗꯅꯦ ꯅꯪ ꯅꯃꯤꯠꯇꯩ ꯅꯄꯤ ꯇꯥꯅꯤꯀꯣ ꯅꯪ ꯍꯣ ꯈꯪꯗꯦ ꯃꯇꯝꯒꯤ ꯃꯇꯨꯡ ꯏꯟꯅꯅꯦ ꯃꯥꯏ ꯂꯥꯛꯆꯅꯤ ꯑꯩꯗꯤ ꯄꯤꯗꯕ ꯌꯥꯔꯣꯏ ꯍꯥꯏꯁꯤꯅꯤ ꯃꯤ ꯒꯥꯔꯤ ꯑꯆꯧꯕ ꯀꯦꯞꯀ ꯂꯣꯏꯅꯅꯦ ꯍꯥꯌꯔ ꯇꯧꯔꯒ ꯋꯥꯏꯔꯒ ꯆꯠꯇꯣꯔꯤꯕꯅꯤ ꯂꯥꯛꯑꯣ ꯆꯥꯛ ꯊꯤꯔꯝꯃꯒꯦ ꯆꯥꯊꯣꯛꯑꯣ ꯂꯥꯛꯑꯣ ꯃꯁꯤ ꯅꯨꯄꯤꯁꯤꯗꯤꯕ ꯌꯨꯝꯒꯤ ꯅꯨꯄꯤꯅ ꯋꯥꯈꯜ ꯇꯥꯗꯕꯁꯤꯁꯨ ꯅꯨꯄꯥ ꯑꯩꯈꯣꯏꯁꯦ ꯀꯣꯛꯀ ꯆꯥꯛꯄꯖꯥꯅꯤꯗ
ꯍꯣꯏ ꯍꯣꯏ ꯅꯈꯣꯏꯅ ꯍꯌꯦꯡ ꯆꯠꯄ ꯅꯪꯅꯕ ꯁꯣꯏꯗꯅ ꯄꯤꯔꯛꯑꯒꯦ ꯑꯗꯨꯕꯨ ꯑꯁꯨꯛ ꯌꯥꯝꯕ ꯁꯦꯜꯁꯦ ꯑꯩ ꯀꯅꯥꯒꯨꯝꯕ ꯁꯤꯟꯃꯤ ꯑꯃꯇꯗ ꯉꯁꯤ ꯐꯥꯎꯕꯗ ꯄꯤꯕ ꯂꯩꯇ꯭ꯔꯤ ꯅꯆꯤꯟ ꯅꯅꯥꯎꯒꯤꯗꯤ ꯂꯧꯔꯣ ꯑꯗꯨꯒ ꯅꯣꯏꯕꯨ ꯊꯥꯖꯕꯒꯤꯅꯤꯀꯣ ꯑꯩꯅ ꯁꯦꯜ ꯄꯤꯗꯣꯏꯁꯦ ꯍꯣꯏ ꯌꯥꯝꯕꯨꯡ ꯑꯩꯈꯣꯏꯅ ꯊꯕꯛꯁꯦ ꯀꯟꯅ ꯁꯨꯅꯨꯝꯖꯔꯒ ꯌꯥꯝꯕꯨꯡꯒꯤ ꯁꯦꯜꯗꯣ ꯑꯩꯈꯣꯏ ꯁꯤꯡꯅꯕ ꯁꯣꯏꯗꯅ ꯍꯣꯠꯅꯖꯒꯦ ꯌꯥꯝꯕꯨꯡ ꯑꯣ ꯐꯔꯦ ꯐꯔꯦ ꯑꯩꯕꯨ ꯍꯟꯗꯛ ꯆꯍꯤꯁꯤꯁꯨ ꯑꯃꯨꯛ ꯁꯣꯛꯄ ꯇꯥꯔꯕ ꯀꯃꯥꯏꯅ ꯇꯧꯅꯤ ꯑꯁ ꯍꯣꯏ ꯂꯥꯛꯑꯣꯅꯦ ꯅꯪꯕꯣ ꯊꯦꯡꯉꯦꯅꯦ ꯃꯇꯝꯁꯦ ꯑꯥ ꯌꯧꯈ꯭ꯔꯦꯅꯦ ꯍꯣ ꯂꯣꯏꯔꯦ ꯂꯣꯏꯔꯦ ꯅꯪꯁꯤꯗꯤ ꯃꯣꯟꯈ꯭ꯔꯦ ꯑꯩꯕꯨꯗꯤ ꯂꯥꯏꯔꯤ ꯅꯪꯒꯤ ꯅꯆꯟꯅꯨꯄꯤ ꯑꯃꯈꯛ ꯂꯩꯕꯗꯣ ꯍꯧꯖꯤꯛꯐꯥꯎ ꯂꯥꯛꯑꯕ꯭ꯔꯥꯅꯦ ꯑꯩꯗꯤ ꯉꯟꯕꯨ ꯉꯝꯃꯜꯂꯕꯅꯦ ꯍꯩꯃꯥ ꯒꯥꯔꯤ ꯂꯥꯛꯑ ꯃꯥꯜꯂꯦ ꯀꯌꯥꯗꯪ ꯋꯥꯏꯅꯣ ꯁꯤꯅ 2,500 ꯈꯛꯇꯅꯤ 이씨, ꯄꯥꯝꯗꯤ ꯄꯥꯝꯃꯨꯈ꯭ꯔꯦ. ꯑꯁ ꯑꯩ ꯆꯠꯂꯒꯦ ꯊꯦꯡꯉꯦ. ꯆꯍꯤ ꯑꯃꯅꯤ ꯁꯤꯗꯗꯤ ꯑꯩꯁꯨ ꯒꯥꯔꯤ ꯑꯆꯧꯕ ꯑꯃ ꯂꯩꯔꯒ ꯅꯪꯕꯨ ꯆꯥꯛꯀꯧꯕ ꯊꯤꯟꯕ ꯉꯝꯃꯅꯤꯗ. ꯍꯣ ꯃꯗꯨꯗ ꯉꯝꯕ ꯑꯣꯏꯌꯣ. ꯑꯩ ꯆꯠꯂꯨꯈꯤꯒꯦ. ꯍꯣꯏ ꯆꯠꯂꯨꯔꯣ. ꯐꯖ ꯆꯠꯂꯨꯀꯣ. ꯍꯣꯏ ꯍꯣꯏ ꯍꯣꯏ. ꯃꯁꯤ ꯅꯨꯄꯤꯁꯤꯗꯤꯕ ꯉꯥꯡꯅꯕ ꯋꯥꯈ꯭ꯔꯕ. ꯑꯩꯈꯣꯏ ꯆꯟꯁꯨꯅꯦ ꯍꯧꯖꯤꯛꯐꯥꯎ ꯍꯦꯛ ꯂꯥꯛꯇꯦꯍꯦ. ꯀꯩꯗꯧ ꯂꯩꯔꯝꯅꯣ ꯈꯪꯗꯦꯅꯦ. ꯃꯇꯝꯁꯦ ꯑꯥ ꯌꯧꯈ꯭ꯔꯦꯕ. ꯏꯟꯖꯥꯡ ꯀꯥꯔꯝ ꯇꯥꯔꯦ. ꯑꯁ ꯌꯥꯏꯃꯁꯤ ꯂꯥꯛꯑ ꯃꯥꯜꯂꯦ. ꯁꯦ. ꯑꯗꯨꯗꯤ ꯂꯩꯍꯧꯔꯒꯦ ꯃꯣꯏ ꯇꯥꯃꯣ. ꯍꯣꯏ ꯂꯩꯍꯧꯔꯣ. ꯑꯩꯗꯤꯅꯦ ꯆꯪꯉꯝꯃꯔꯣꯏꯒꯦ. ꯑꯗꯣ ꯍꯣꯔꯦꯟꯔꯒꯥꯎꯗ ꯁꯦꯟꯅꯝ ꯊꯥꯗꯣꯛꯀꯅꯨꯀꯣ. ꯑꯩꯅ ꯀꯤꯔꯤꯁꯤꯅꯅꯦ ꯅꯪꯅꯤꯅꯦ ꯏꯕꯦꯝꯃ. ꯃꯁꯤ ꯅꯨꯄꯥꯁꯤꯗꯤ. ꯐꯔꯦꯁꯦ ꯅꯪꯅꯦ ꯐꯖꯅ ꯂꯩꯍꯧꯔꯣ. ꯑꯩ ꯆꯠꯂꯨꯈꯤꯒꯦꯀꯣ. ꯑꯗꯨꯗꯤ ꯐꯖꯅ ꯆꯠꯂꯣꯀꯣ. ꯀꯩꯅꯣ ꯌꯥꯝ ꯊꯦꯡꯉꯛꯏꯗ. ꯍꯣ ꯅꯅꯥꯎꯄꯥ ꯂꯣꯏꯁꯟꯕ ꯉꯥꯏꯕꯗ ꯊꯦꯡꯉꯤꯅꯦ. ꯍꯣ ꯑꯩꯗꯤ ꯉꯁꯥꯏꯅ ꯉꯟꯇꯥ ꯂꯥꯛꯑ ꯂꯩꯔꯦ. ꯑꯗꯣ ꯏꯆꯦꯗꯤ ꯏꯇꯩꯅ ꯊꯤꯜꯂꯛꯑꯝꯕ꯭ꯔꯣ? ꯊꯤꯜꯂꯛꯇ꯭ꯔꯦ. ꯀꯦꯞ ꯑꯃ ꯋꯥꯏꯔꯒ ꯂꯥꯛꯑꯦ. ꯀꯩꯅꯣ ꯏꯇꯩꯗꯨꯕꯨ ꯍꯧꯖꯤꯛ ꯐꯥꯎꯕ ꯀꯥꯔ ꯑꯝꯇ ꯂꯩꯕ ꯉꯝꯖꯗ꯭ꯔꯤꯕꯣ? ꯅꯣꯏꯒꯤꯁꯨ ꯉꯝꯗ꯭ꯔꯤꯗꯨꯅꯤ ꯆꯞ ꯃꯥꯟꯅꯩ. ꯄꯣꯏꯔꯩꯅ ꯗ꯭ꯔꯥꯏꯚꯔ ꯑꯣꯏꯕꯒꯤ ꯃꯤꯒꯤ ꯒꯥꯔꯤꯁꯦ ꯅꯣꯏꯅ ꯅꯄꯣꯠ ꯁꯥꯗꯅ ꯀꯣꯏꯊꯧ ꯊꯧꯔꯕꯩ ꯋꯥꯅꯤ. ꯍꯩꯃꯥ ꯑꯇꯣꯝꯕꯤ ꯌꯧꯔꯛꯑꯦ ꯑꯗꯣ. ꯍꯩꯃꯥ ꯀꯩꯅꯣ ꯁꯤꯕꯣ? ꯍꯥꯏ ꯆꯦꯆꯧꯕꯤ ꯆꯦ ꯌꯥꯏ. ꯌꯥꯔꯦ ꯌꯥꯔꯦ.
ꯂꯩꯍꯧꯔꯦꯀꯣ ꯆꯦ ꯆꯧꯕꯤ ꯆꯦ ꯌꯥꯏ ꯃꯤ ꯀꯌꯥꯝ ꯀꯨꯏꯔꯒꯦ ꯂꯥꯛꯄ ꯀꯨꯏꯗ꯭ꯔꯤꯗ ꯑꯩꯗꯤ ꯀꯨꯏꯔꯦ ꯀꯩꯅꯣ ꯇꯣꯝꯕꯤ ꯅꯪꯅ ꯆꯥꯛꯀꯧꯕ ꯂꯥꯛꯄꯕꯨ ꯑꯣꯛꯇꯣꯗꯒ ꯂꯥꯛꯏꯁꯤꯕꯨ ꯅꯃꯥꯏꯗꯣ ꯏꯀꯥꯏꯖꯗ꯭ꯔꯣ ꯍꯥꯏꯁꯨ ꯍꯥꯏꯕꯅꯤ ꯑꯇꯣꯝꯕꯤ ꯑꯩꯈꯣꯏꯁꯨ ꯋꯥꯏꯒꯦꯔꯥ ꯊꯤꯜꯍꯜꯂꯛꯀꯦꯔꯥ ꯃꯃꯜ ꯑꯇꯥꯡꯕ ꯀꯥꯔꯗ ꯉꯥꯛꯇꯅꯤ ꯂꯥꯛꯅꯩꯁꯦ ꯑꯗꯨꯒ ꯅꯪꯅ ꯑꯣꯇꯣꯗ ꯈꯔ ꯈꯔ ꯃꯃꯜ ꯂꯩꯅ ꯍꯤꯡꯕ ꯇꯝꯁꯤꯗ ꯑꯣꯇꯣꯗ ꯆꯥꯛꯀꯧꯕ ꯂꯥꯛꯀꯅꯤ ꯈꯜꯂꯤꯕꯗꯣ ꯃꯇꯨꯡꯗꯗꯤ ꯊꯥꯗꯣꯛꯎ ꯀꯃꯥꯏꯅ ꯇꯧꯅꯤ ꯄꯥꯏꯗꯦꯅꯦ ꯃꯁꯦ ꯍꯜꯂꯣ ꯍꯜꯂꯣ ꯅꯪ ꯍꯌꯦꯡ ꯍꯜꯂꯛꯇ ꯌꯥꯔꯣꯏꯀꯣ ꯍꯌꯦꯡꯒꯤ ꯃꯊꯪꯗꯣ ꯅꯤꯉꯣꯜ ꯆꯥꯛꯀꯧꯕꯅꯦ ꯅꯪꯅ ꯊꯤꯟꯗ ꯌꯥꯔꯣꯏ ꯍꯥꯏꯁꯤꯅꯤ ꯍꯣꯏ ꯕꯥ ꯍꯜꯂꯛꯀꯗꯣꯏꯅꯦ ꯑꯗꯣ ꯒꯥꯔꯤ ꯄꯨꯔꯛꯄ ꯀꯥꯎꯅꯤꯀꯣ ꯀꯩꯅꯣ ꯃꯆꯥꯁꯦ ꯄꯨꯔꯛꯑꯣ ꯍꯥꯏꯔꯣ ꯏꯃꯥ ꯏꯄꯦꯝꯃ ꯅꯪ ꯁꯤꯗꯤ ꯏꯆꯦ ꯃꯌꯥꯝꯗꯨꯒꯤ ꯃꯔꯛꯇ ꯑꯩꯕꯨ ꯒꯥꯔꯤ ꯃꯆꯥꯗ ꯀꯃꯥꯏꯅ ꯆꯠꯇꯣꯏꯅꯣ ꯑꯩ ꯒꯥꯔꯤ ꯃꯆꯥꯗ ꯆꯠꯄ ꯉꯝꯖꯔꯣꯏꯀꯣ ꯑꯗꯨꯗꯤ ꯅꯪ ꯍꯥꯏꯁꯤꯕꯨ ꯀꯔꯝꯕ ꯒꯥꯔꯤꯅꯣ ꯍꯣꯅꯦ ꯅꯪꯅ ꯊꯕꯛꯀꯤ ꯁꯤꯖꯤꯟꯅꯔꯤꯕ ꯅꯪꯒꯤ ꯒꯥꯔꯤ ꯑꯆꯧꯕꯗꯣ ꯍꯣꯏ ꯄꯨꯔꯛꯀꯦ ꯍꯥꯎꯅ ꯆꯥꯔꯣꯀꯣ ꯅꯣꯏꯖꯣ ꯚꯥꯏ ꯇꯣꯝꯕ ꯅꯪ ꯆꯥꯛꯇꯣ ꯂꯣꯏꯁꯤꯜꯂꯣ ꯑꯩ ꯉꯥꯁꯦ ꯁꯦꯝꯃꯛꯑꯒꯦꯀꯣ ꯌꯥꯏꯃ ꯆꯦꯆꯧꯕꯤ ꯍꯟꯗꯛ ꯆꯍꯤꯗꯤ ꯅꯤꯉꯣꯜ ꯆꯥꯛꯀꯧꯕ ꯂꯥꯛꯄꯁꯦ ꯑꯩꯅ ꯉꯜꯂꯝꯃꯅꯤꯅꯦ ꯉꯜꯂꯝꯃꯦ ꯑꯗꯣ ꯑꯩꯈꯣꯏ ꯇꯣꯝꯕꯤꯗꯤ ꯂꯥꯛꯍꯧꯔꯕꯣ ꯂꯥꯍꯧꯗ꯭ꯔꯤꯗ ꯑꯩꯗꯤ ꯉꯁꯤꯁꯦ ꯃꯣꯏ ꯇꯥꯃꯣꯅ SUVꯗ ꯑꯣꯏꯅ ꯉꯟꯅ ꯊꯤꯜꯂꯝꯃꯕ ꯑꯣ ꯐꯩ ꯑꯇꯣꯝꯕꯤꯗꯨꯅꯅꯦ ꯏꯊꯦꯡꯈꯩ ꯑꯣꯇꯣꯗꯅꯦ ꯂꯥꯛꯇꯣꯏꯁꯦ ꯀꯩꯅꯣ ꯇꯧꯏꯁꯤꯅ ꯀꯩꯅꯣ ꯃꯥꯅ ꯇꯧꯔꯛꯏꯁꯤꯅ ꯆꯦꯆꯧꯕꯤ ꯆꯦ ꯌꯥꯏ ꯀꯩ ꯒꯥꯔꯤꯗ ꯂꯥꯛꯀꯦ ꯆꯦꯆꯧꯕꯤꯁꯨ ꯃꯤꯅ ꯊꯤꯜꯂꯛꯄ ꯑꯣꯏꯔꯤꯅꯤ ꯆꯦ ꯌꯥꯏꯒꯤ ꯅꯨꯄꯥ ꯏꯇꯩꯗꯨꯁꯨ ꯗ꯭ꯔꯥꯏꯚꯔꯅꯤ ꯑꯩ ꯅꯨꯄꯥꯁꯨ ꯗ꯭ꯔꯥꯏꯚꯔ ꯍꯟꯗꯛ ꯆꯍꯤꯒꯤ ꯑꯣꯏꯅꯗꯤ ꯅꯤꯉꯣꯜ ꯆꯥꯛꯀꯧꯕ ꯂꯥꯛꯄꯒꯤ ꯒꯥꯔꯤꯁꯦ ꯑꯩꯒꯤꯅ ꯏꯇꯥꯡ ꯇꯥꯡꯕ ꯏꯆꯥꯎ ꯆꯥꯎꯕ ꯑꯣꯏꯔꯝꯒꯅꯤꯗ ꯆꯪꯉꯝꯃꯒꯦ ꯑꯩꯗꯤ ꯉꯥ ꯊꯣꯡꯕ ꯒꯥꯏꯁꯦ ꯀꯌꯥ ꯍꯩꯅꯗꯦ ꯂꯣꯀꯦꯜꯒꯤ ꯆꯤꯀꯟꯗꯣ ꯑꯗꯨꯅ ꯍꯦꯟꯅ ꯄꯥꯝꯃꯦ ꯑꯩꯈꯣꯏꯗꯤ ꯉꯥꯅꯦꯅ ꯍꯧꯖꯩ ꯉꯁꯤꯇꯪꯗꯤ ꯌꯦꯠꯅꯕꯁꯤ ꯇꯣꯛꯑꯁꯤꯗ ꯅꯣꯏꯕꯣ ꯉꯁꯤꯗꯤ
ꯆꯥꯛꯁꯦ ꯍꯔꯥꯎ ꯍꯔꯥꯎ ꯑꯝꯇ ꯆꯥꯃꯤꯟꯅꯁꯤꯗ. ꯍꯣꯏ ꯍꯣꯏ ꯍꯣꯏ. ꯍꯣꯏ. ꯑꯗꯣ ꯌꯥꯏꯃ, ꯑꯇꯣꯝꯕ, ꯑꯩꯈꯣꯏ ꯄꯥꯕꯗꯤ? ꯂꯥꯛꯑꯅꯤꯌꯦ, ꯆꯦ ꯆꯧꯕꯤꯅ ꯀꯧꯔꯛꯑꯅꯤꯌꯦ. ꯑꯣ. ꯄꯥꯕ, ꯆꯥꯛ ꯊꯥꯡꯗꯣꯛꯑꯦ, ꯂꯥꯛꯑꯣ. ꯄꯥꯕꯗꯣ ꯍꯥꯏꯔꯝꯃꯕꯣ ꯆꯦ ꯆꯧꯕꯤ? ꯍꯥꯏꯔꯝꯃꯤ. ꯑꯗꯣ ꯌꯥꯏꯃ, ꯑꯇꯣꯝꯕ, ꯈꯨꯔꯥ ꯇꯣꯃꯥꯅ ꯀꯞꯍꯧꯔꯤꯁꯤꯕꯨ ꯀꯩꯒꯤꯅꯣ? ꯆꯦ ꯆꯧꯕꯤ, ꯉꯁꯤꯁꯤ ꯅꯤꯡꯉꯣꯜ ꯆꯥꯛꯀꯧꯕ ꯅꯨꯃꯤꯠꯅꯤ. ꯈꯨꯔꯥ ꯇꯣꯃꯥꯅꯁꯨ ꯏꯆꯦ ꯂꯥꯡꯂꯦꯟꯕꯨ ꯁꯣꯏꯗꯅ ꯆꯥꯛꯀꯧꯅꯤꯡꯉꯝꯒꯅꯤ. ꯑꯗꯨꯕꯨ ꯆꯥꯛꯀꯧꯕ ꯐꯪꯗ꯭ꯔꯕꯗ ꯃꯊꯃꯣꯏꯁꯤ ꯄꯨꯕ ꯉꯝꯗꯗꯅ ꯀꯞꯂꯤꯕ ꯁꯣꯏꯗꯅ ꯑꯣꯏꯔꯝꯒꯅꯤ ꯆꯦ ꯆꯧꯕꯤ. ꯀꯩꯅꯣ? ꯂꯥꯡꯂꯦꯟ ꯀꯩꯗꯧꯔꯒꯦ? ꯑꯩꯈꯣꯏꯅ ꯌꯨꯝ ꯀꯩ ꯄꯥꯟꯅꯈꯤꯕꯗꯒꯤ ꯏ ꯄꯥꯎꯁꯨ ꯑꯝꯇ ꯐꯥꯎꯅꯈꯤꯗ꯭ꯔꯦ. ꯌꯥꯏꯃ, ꯑꯇꯣꯝꯕ, ꯏꯆꯦ ꯂꯥꯡꯂꯦꯟꯕꯨ ꯀꯩꯗꯧꯔꯒꯦ? ꯑꯇꯣꯝꯕ, 이제 랑린 ꯀꯩꯗꯧꯔꯒꯦ? ꯌꯥꯏꯃ, ꯀꯩꯗꯧꯔꯒꯦ ꯍꯥꯏꯌꯣꯕ? ꯆꯦ ꯌꯥꯏ, ꯍꯟꯗꯛꯀꯤ ꯂꯥꯟꯗꯨꯗ ꯆꯦ ꯂꯪꯂꯦꯟꯒꯤ ꯌꯨꯝꯁꯨ ꯌꯨꯝ ꯃꯩ ꯊꯥꯕꯗ ꯌꯥꯎꯈ꯭ꯔꯦ. ꯈꯨꯔꯥ ꯇꯣꯃꯥꯅ ꯏꯆꯦ ꯂꯪꯂꯦꯟꯕꯨ ꯃꯄꯥꯝꯁꯤꯗ ꯂꯩꯅꯕ ꯂꯧꯔꯨꯕꯅꯦ. ꯑꯗꯨꯕꯨ ꯏꯆꯦ ꯂꯪꯂꯦꯟꯅ ꯃꯅꯦꯝ ꯃꯀꯨ ꯑꯃꯗꯤ ꯃꯄꯨꯔꯣꯏꯕꯒ ꯄꯨꯟꯅ ꯂꯩꯖꯒꯦ ꯍꯥꯏꯗꯨꯅ ꯍꯧꯖꯤꯛ ꯔꯤꯂꯤꯐ ꯀꯦꯝꯞꯇ ꯂꯩꯔꯤ. ꯌꯥꯏꯃ, ꯑꯇꯣꯝꯕ, ꯂꯥꯡꯂꯦꯟꯅ ꯂꯩꯔꯤꯕ ꯔꯤꯂꯤꯐ ꯀꯦꯝꯞꯇꯨꯕꯨ ꯀꯗꯥꯏꯗꯅꯣ? ꯀꯔꯤ ꯂꯝꯗꯅꯣ? ꯑꯩꯈꯣꯏ ꯈꯨꯟꯖꯤꯟꯒꯤ ꯁ꯭ꯀꯨꯜꯗ ꯁꯦꯝꯕ ꯔꯤꯂꯤꯐ ꯀꯦꯝꯞꯇꯨꯗ ꯂꯩꯕꯅꯤ ꯆꯦ ꯆꯧꯕꯤ. ꯃꯁꯛ ꯈꯪꯗ꯭ꯔꯕꯣ? ꯁꯦ ꯏꯕꯦꯝꯃ. ꯑꯧ ꯏꯅꯝꯃ. ꯁꯦ ꯇꯣꯜꯂꯣ ꯁꯦ ꯆꯧꯕꯤ. ꯏꯅꯝꯃꯒꯤ ꯁꯤꯡꯖꯨꯁꯦ ꯌꯥꯝ ꯍꯥꯎꯕꯅꯦꯍꯦ. ꯁꯦ ꯆꯥꯔꯁꯤ ꯁꯦ. ꯀꯩꯅꯣ ꯃꯣꯔꯣꯛ ꯈꯨꯁꯥꯁꯤꯕꯣ? ꯁꯥꯕ꯭ꯔꯥꯅꯦ ꯆꯦ ꯂꯥꯡꯂꯦꯟ? ꯑꯩꯗꯤ ꯀꯩꯝ ꯁꯥꯗꯦꯕꯣ. ꯑꯁ, ꯑꯩ ꯄꯨꯛ ꯆꯥꯛꯄꯗ ꯁꯤꯔꯤꯕꯁꯦ. ꯑꯁ. ꯏꯅꯝꯃ,
Kayno ibema. Kayno morok sibu kayam thaksalurage. Kayno idi yam hapkhidabane. Kadai dagi morok no ne nang sari dubo. Sireda. Ai sireda. Oh. Khange. Masigi tumi la sinabise. Sin soirangani ba. Nang. Kayno mi Yari ba. Sinabise ta o. Ai ngamaro. Noi jaro. Se soida jaro se. Se soida jaro. Jaro se langlen. Jaro se. 사대세. Jaro. 잘세. 렘비. Langlen. Ngasi Ningol Chakouba numit asida. Chak chara amatang chaminasi aiduna aikhoi iche bulau bula ine. Adongai aikhoi na harau. Nok na khen haumina rakhibado. Ngasi su ningsingduna leiri Langlen. Amuk kalaklaroi taba. Haukraba matamdugi punsiduna. Tamoisida kangamdraba saina kaya ama piri. Ngasise Ningol oibising nang kaurang nangaijaba. Tanglaba Ningol Chakouba numine. Adubo nominasi yaurakani kanmada. Aigi tamosi yamna waye. Langlen to. Aigi papung nang Ahibo Chakoubi hai. Adubo thokriba laibaki rang aduna. Mapuroiba sena kaina krabi. Mabumaba kaya kaina krabi. Milupi rang kangdribi. Ningol oibi kaya di. Ningol Chakouba chaninga moidro. Makoi kanana Chakoubi kani. Yarese to. Langlen to se. Lamdam asida leiriba pukchen sauraba mioi kayana relu kemsingda aikhoigi mateng tattana pangbiri ngasi maksu relu kemsigi holsimaktada Ningol Chakouba gi thauram khulngak pe sinau singna pangthopiri aikhoina su kaya dar auzariba nangai jariba adubu masina Ningol bisingi thamoida Ningol Chakouba gi asingwa maaudo pangbangam langgadro Baba mai thongde momon ongtona pentho putam laba mapusing asina megi harau nungaiba yai pabada kalakpa mihobado amata leitre Lebi nakoina harau na Chakouba gi pangtholiba thauram aduda sakpham kairabi aigi pirangsina nakoigi harau nungaibado ai manganba pamdiye ai laroigi nakoi chalo Lebi Langlen aikhoi ukhiba pusi ado nang kaurabro Masini Ningol oibigi laibak haibado Ichela matada punna tauthaminaraklabasu irung amada ikai amada tongan-tongana sentanakiba tabane pumnamaktu oidunasu itinfamdudi ipak amakaktada natabro
Pagi be malang len. Pagi be malang len. Nasidi isagi senglaba thamoi gi wahi sing aduna. Ningol oibe kaya gi thamoi da kari phauri haibado. Ipa mayek sengna khangli. Lara ina khunba. Awaba nungaiba khudimak taibang simba mapum hangna. Miyoiba akhoi laibakta tamnamnabani. Kananasu kakpa ngamloine ipagi bema. Yengoi kumhol khuding ningol chakouba lakpada. Lamdam sigi maraibak thirabi ningol kayabune. Ipagi sangaida chakoujaba ngamba oijage ko ipagi bema. Masimakna isa langlen ki thamoida apen mahaibado oibiyu ko. Ise maupa oiba akhoi angamba khudol tamjaduna harau minok taminabado naupanasu pamjaye ise. Iche yumda chatse aigi ise singnasu ise ga punna chak chaminani haiduna iche bolo bulakpani lakpiro che yumda khoi pulap chalaga nungshi na changlena mata chaminarose. Atomba Baba nakhoi mayamna ngasi aigi ipamda thambiriba thajaba nakhoi phirem adubu aina tasingna thagachari madumaksu ngamba mapumana pinabiba oisanu adubu ngasi makti ai lakpa ngamjaro ai gumna laibak thirabi ningol oibi kayana harauna ningo chakouba chapa phangri phawbadi ai kanagi yumdasu chakouba chapa ngamlaroye masina ai gumlabi kayada aina thamjaba senglaba minungsigi oiba Nungshi Leepun oijage. Bema Langlen